ꯁꯤꯈꯤꯕ IM ꯇꯔꯨꯛꯀꯤ ꯃꯅꯨꯡꯗ ꯑꯅꯤ ꯃꯅꯤꯄꯨꯔꯗꯒꯤ ꯑꯣꯏꯔꯝꯂꯦ꯫ ꯍꯟꯗꯛꯇ ꯑꯔꯨꯅꯥꯆꯜ ꯄ꯭ꯔꯗꯦꯁꯀꯤ ꯂꯣꯡꯖꯤꯡꯗ ꯁꯦꯀ꯭ꯌꯨꯔꯤꯇꯤ ꯐꯣꯔꯁꯅ ꯍꯥꯠꯈꯤꯕ NSCN IMꯒꯤ ꯀꯦꯗꯔ ꯇꯔꯨꯛ ꯑꯗꯨꯒꯤ ꯃꯅꯨꯡꯗ ꯃꯅꯤꯄꯨꯔꯒꯤ ꯎꯈ꯭ꯔꯨꯜ ꯗꯤꯁꯇ꯭ꯔꯤꯛꯇꯒꯤ ꯑꯅꯤ ꯌꯥꯎꯔꯝꯂꯦ꯫ ꯃꯈꯣꯏ ꯑꯗꯨꯗꯤ ꯃꯁꯥꯅ ꯃꯁꯥꯕꯨ ꯁꯦꯀꯦꯟ ꯂꯦꯐꯇꯤꯅꯦꯟꯠꯅꯤ ꯍꯥꯏꯖꯕ ꯁꯣꯃꯌꯥ ꯑꯃꯁꯨꯡ ꯁꯥꯔꯖꯟ ꯁꯣꯃꯤꯄꯥꯜ ꯁꯥꯏꯖꯅꯤ꯫ ꯃꯈꯣꯏ ꯑꯅꯤꯒꯤ ꯍꯛꯆꯥꯡꯁꯤꯡ ꯑꯗꯨ ꯀꯣꯚꯤꯗ-19 ꯂꯥꯏꯆꯠ ꯃꯅꯨꯡꯗ ꯉꯔꯥꯡ ꯁꯒꯣꯜꯁꯦꯟ ꯅꯨꯃꯤꯠꯀꯤ ꯅꯨꯃꯤꯗꯥꯡꯗ ꯗꯤꯕ꯭ꯔꯨꯒꯔꯗꯒꯤ ꯎꯈ꯭ꯔꯨꯜꯗ ꯄꯨꯔꯛꯈꯤ꯫ ꯍꯛꯆꯥꯡꯁꯤꯡ ꯑꯗꯨ ꯌꯧꯔꯛꯂꯕ ꯃꯇꯨꯡꯗ ꯉꯁꯤ ꯌꯨꯅꯥꯏꯇꯦꯗ ꯅꯥꯒꯥ ꯀꯥꯎꯟꯁꯤꯜꯒꯤ ꯃꯤꯠꯌꯦꯡ ꯃꯈꯥꯗ ꯇꯥꯡꯈꯨꯜ ꯅꯥꯒꯥꯂꯣꯡ ꯑꯃꯁꯨꯡ ꯇꯥꯡꯈꯨꯜ ꯁꯔꯚꯤꯜ ꯑꯣꯔꯒꯅꯥꯏꯖꯦꯁꯟꯁꯤꯡꯅ ꯁꯤꯟꯗꯨꯅ ꯑꯋꯥꯕ ꯐꯣꯡꯗꯣꯛꯄ ꯃꯤꯐꯝ ꯑꯃ ꯐꯝꯈꯤ꯫ ꯇꯨꯡꯗ ꯃꯈꯣꯏ ꯃꯈꯣꯏꯒꯤ ꯃꯌꯨꯝꯗ ꯑꯔꯣꯏꯕ ꯃꯊꯧ ꯃꯉꯝ ꯄꯥꯡꯊꯣꯛꯅꯕꯒꯤꯗꯃꯛ ꯁꯤꯟꯅꯈꯤ꯫ ꯂꯦꯝꯍꯧꯔꯤꯕ ꯀꯦꯗꯔ ꯃꯔꯤ ꯑꯗꯨꯒꯤ ꯃꯅꯨꯡꯗꯒꯤ ꯂꯦꯟꯁ ꯀꯣꯔꯄꯣꯔꯦꯜ ꯂꯦꯟꯇꯥꯁꯨꯕꯥ ꯑꯃꯁꯨꯡ ꯁꯥꯔꯖꯟ ꯃꯦꯖꯔ ꯑꯁꯛ ꯋꯥꯡꯁꯥꯏꯒꯤ ꯍꯛꯆꯥꯡꯁꯤꯡ ꯑꯗꯨ ꯅꯥꯒꯥꯂꯦꯟꯗ ꯐꯨꯝꯈꯤ꯫ ꯂꯦꯟꯁ ꯀꯣꯔꯄꯣꯔꯦꯜ ꯄꯥꯎꯒꯧꯍꯧꯒꯤ ꯍꯛꯆꯥꯡ ꯑꯗꯨꯅ ꯃꯍꯥꯛꯀꯤ ꯃꯔꯝꯗ ꯑꯁꯥꯝꯒꯤ ꯗꯤꯃꯥ ꯍꯁꯥꯎ ꯗꯤꯁꯇ꯭ꯔꯤꯛꯇ ꯃꯊꯧ ꯃꯉꯝ ꯄꯥꯡꯊꯣꯛꯈꯤ, ꯑꯗꯨꯒ ꯁꯥꯔꯖꯟ ꯄꯟꯁꯥꯏꯒꯤ ꯍꯛꯆꯥꯡ ꯑꯗꯨꯅ ꯃ꯭ꯌꯥꯟꯃꯥꯔꯒꯤ ꯅꯥꯒꯥ ꯑꯦꯔꯤꯌꯥꯗ ꯄꯨꯈꯤ꯫ ꯍꯧꯈꯤꯕ ꯖꯨꯟ 11ꯗ ꯑꯔꯨꯅꯥꯆꯜ ꯄ꯭ꯔꯗꯦꯁꯀꯤ ꯂꯣꯡꯗꯤꯡ ꯗꯤꯁꯇ꯭ꯔꯤꯛꯀꯤ ꯉꯤꯅꯨ ꯈꯨꯟꯗ ꯑꯁꯥꯝ ꯔꯥꯏꯐꯜꯁ ꯑꯃꯁꯨꯡ ꯑꯔꯨꯅꯥꯆꯜ ꯄ꯭ꯔꯗꯦꯁꯀꯤ ꯄꯨꯂꯤꯁꯀꯤ ꯑꯄꯨꯟꯕ ꯈꯨꯠꯄꯨ ꯑꯃꯅ ꯑꯣꯄꯔꯦꯁꯟ ꯆꯠꯊꯕꯗ NSCN IMꯒꯤ ꯀꯦꯗꯔ ꯇꯔꯨꯛ ꯑꯗꯨ ꯍꯥꯠꯈꯤꯕꯅꯤ ꯍꯥꯏꯅꯁꯨ ꯄꯥꯎꯁꯤꯅ ꯃꯈꯥ ꯇꯥꯔꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯕ꯭ꯔꯤꯟꯗꯥ ꯌꯥꯎꯅ ꯃꯤꯑꯣꯏ ꯑꯍꯨꯝ ꯀꯣꯔꯠ ꯀꯥꯔꯛꯅꯕ ꯈꯪꯍꯟꯈ꯭ꯔꯦ꯫ ꯀꯣꯔꯠꯇ ꯔꯦꯖꯤꯁꯇꯔ ꯇꯧꯗ꯭ꯔꯤꯕ ꯑꯦꯐꯤꯗꯦꯚꯤꯠ ꯑꯃꯕꯨ ꯄꯥꯎ ꯑꯣꯏꯅ ꯐꯣꯡꯂꯛꯈꯤ ꯍꯥꯏꯕ ꯋꯥꯐꯝꯗ ꯃꯅꯤꯄꯨꯔ ꯄꯨꯂꯤꯁꯅ ꯏꯝꯐꯥꯜꯗ ꯅꯨꯃꯤꯠ ꯈꯨꯗꯤꯡꯒꯤ ꯑꯌꯨꯛꯇ ꯐꯣꯡꯕ ꯏꯪꯂꯤꯁ ꯄꯦꯄꯔ ꯑꯃꯒꯤ ꯃꯊꯛꯇ ꯊꯥꯔꯛꯈꯤꯕ ꯀꯟꯇꯦꯝ ꯀꯦꯁ ꯑꯃꯒ ꯃꯔꯤ ꯂꯩꯅꯅ ꯄꯥꯎꯆꯦ ꯑꯗꯨꯒꯤ ꯄꯕ꯭ꯂꯤꯁꯔ ꯂꯥꯏꯃꯌꯨꯝ ꯕꯁꯟꯇ ꯁꯔꯃ, ꯑꯦꯗꯤꯇꯔ ꯕ꯭ꯔꯥꯎꯟꯗꯔ ꯑꯂꯦꯛꯖꯦꯟꯗꯔ ꯑꯃꯗꯤ MPS officer Th Brinda ꯊꯥ ꯑꯁꯤꯒꯤ 23ꯗ ꯀꯣꯔꯠ ꯀꯥꯔꯛꯅꯕ ꯈꯪꯍꯟꯈ꯭ꯔꯦ꯫ ꯍꯥꯏꯔꯤꯕ ꯀꯣꯔꯠꯀꯤ ꯑꯣꯔꯗꯔ ꯑꯗꯨ NABꯒꯤ ꯑꯦꯗꯤꯁꯅꯦꯜ SP Th ꯕ꯭ꯔꯤꯟꯗꯥꯒꯤ ꯃꯊꯛꯇ ꯆꯠꯊꯔꯛꯈꯤꯕ ꯔꯤ-ꯀ꯭ꯔꯤꯃꯤꯅꯦꯜ ꯀꯟꯇꯦꯝ ꯀꯦꯁꯀ ꯃꯔꯤ ꯂꯩꯅꯅ ꯃꯍꯥꯛꯅ ꯀꯣꯔꯠꯇ ꯄꯤꯈꯠꯈꯤꯕꯅꯤ ꯍꯥꯏꯕ ꯑꯦꯐꯤꯗꯦꯚꯤꯠ ꯄꯥꯎ ꯑꯣꯏꯅ ꯐꯣꯡꯈꯤꯕ ꯏꯝꯐꯥꯜꯒꯤ ꯏꯪꯂꯤꯁ ꯄꯦꯄꯔ ꯑꯃꯒꯤ ꯃꯊꯛꯇ ꯃꯅꯤꯄꯨꯔ ꯄꯨꯂꯤꯁꯅ ꯊꯥꯔꯛꯈꯤꯕ ꯀꯟꯇꯦꯝ ꯀꯦꯁ ꯑꯃꯒꯤ ꯍꯤꯌꯥꯔꯤꯡ ꯀꯣꯔꯠ ꯑꯁꯤꯒꯤ ꯖꯁꯇꯤꯁ ꯂꯅꯨꯁꯨꯡꯀꯨꯝ ꯖꯃꯤꯔ ꯑꯃꯗꯤ ꯖꯁꯇꯤꯁ Kh ꯅꯣꯕꯤꯟ ꯁꯤꯡꯍꯒꯤ ꯗꯕꯜ ꯕꯦꯟꯆꯇ ꯉꯁꯤ ꯆꯠꯊꯔꯕ ꯃꯇꯨꯡꯗ ꯂꯥꯎꯊꯣꯛꯈꯤꯕꯅꯤ꯫ ꯔꯦꯖꯤꯁꯇ꯭ꯔꯤꯒꯤ ꯁ꯭ꯇꯥꯝ ꯔꯤꯄꯣꯔꯠꯅ ꯀꯣꯔꯠ ꯑꯁꯤꯗ ꯖꯨꯂꯥꯏ 16ꯇ ꯁꯕꯃꯤꯠ ꯇꯧꯔꯛꯈꯤꯕ ꯔꯤꯄꯣꯔꯠꯀꯤ ꯃꯇꯨꯡ ꯏꯟꯅ ꯀꯦꯁ ꯑꯗꯨꯒꯤ ꯔꯦꯁꯄꯣꯟꯗꯦꯟꯠ ꯅꯝꯕꯔ 3 ꯑꯣꯏꯔꯤꯕ MPS Th. ꯕ꯭ꯔꯤꯟꯗꯥꯅ ꯄꯤꯈꯠꯂꯛꯈꯤꯕ ꯑꯦꯐꯤꯗꯦꯕꯤꯠ ꯑꯗꯨꯗ ꯑꯁꯣꯏ ꯑꯔꯥꯟ ꯌꯥꯎꯔꯝꯕꯗꯒꯤ ꯗꯤꯐꯦꯛꯇꯤꯚ ꯂꯤꯁꯇ ꯊꯝꯈꯤ꯫ ꯅꯤꯡꯁꯤꯡꯕ ꯌꯥꯕꯗꯤ, ꯁ꯭ꯄꯦꯁꯦꯜ ꯖꯖ NDNPS ꯀꯣꯔꯠꯅ ꯃꯌꯥꯏ ꯀꯥꯕ ꯗ꯭ꯔꯒ ꯂꯂꯣꯟꯕ ꯂꯨꯈꯥꯎꯆꯩ ꯖꯧ ꯕꯦꯜ ꯄꯤꯈꯤꯕꯒ ꯃꯔꯤ ꯂꯩꯅꯅ NABꯒꯤ ꯑꯦꯗꯤꯁꯅꯦꯜ SP Th. ꯕ꯭ꯔꯤꯟꯗꯥꯅ ꯀꯣꯔꯠ ꯔꯨꯝꯒꯤ ꯆꯠꯅ ꯀꯥꯡꯂꯣꯟ ꯊꯨꯒꯥꯏꯈꯤ ꯑꯃꯗꯤ ꯀꯣꯔꯠꯀꯤ ꯖꯖꯃꯦꯟꯕꯨ ꯁꯤꯡꯅꯗꯨꯅ ꯑꯃꯗꯤ ꯑꯀꯟꯕ ꯋꯥꯍꯩ ꯋꯥꯇꯥ ꯁꯤꯖꯤꯟꯅꯗꯨꯅ ꯐꯦꯁꯕꯨꯛꯇ ꯄꯣꯁ ꯊꯥꯒꯠꯂꯛꯈꯤ ꯍꯥꯏꯕ ꯃꯔꯥꯜꯗ ꯑꯣꯜ ꯃꯅꯤꯄꯨꯔ ꯖꯨꯗꯤꯁꯤꯌꯦꯜ ꯑꯣꯐꯤꯁꯔ ꯑꯦꯁꯣꯁꯤꯌꯦꯁꯟꯅ ꯃꯍꯥꯛꯀꯤ ꯃꯊꯛꯇ ꯔꯤ-ꯀ꯭ꯔꯤꯃꯤꯅꯦꯜ ꯀꯟꯇꯦꯝ ꯀꯝꯄ꯭ꯂꯦꯟ ꯑꯃ ꯃꯅꯤꯄꯨꯔ ꯍꯥꯏ ꯀꯣꯔꯠꯇ ꯊꯥꯔꯛꯈꯤꯕꯅꯤ꯫ ꯀꯦꯁ ꯑꯗꯨꯒ ꯃꯔꯤ ꯂꯩꯅꯅ ꯄ꯭ꯔꯣꯁꯤꯗꯤꯡ ꯆꯠꯊꯔꯕ ꯃꯇꯨꯡꯗ ꯀꯣꯔꯠ ꯑꯁꯤꯅ ꯀꯦꯁ ꯑꯗꯨꯒ ꯃꯔꯤ ꯂꯩꯅꯅ Th. ꯕ꯭ꯔꯤꯟꯗꯥꯗ ꯃꯁꯥ ꯀꯟꯖꯅꯕ ꯑꯦꯐꯤꯗꯦꯕꯤꯠ ꯊꯥꯔꯛꯅꯕ ꯈꯪꯍꯟꯈꯤꯕꯅꯤ꯫ ꯂꯣꯏꯅꯅ ꯊꯥ ꯑꯁꯤꯒꯤ 14ꯗ ꯃꯍꯥꯛꯀꯤ ꯑꯦꯐꯤꯗꯦꯕꯤꯠ ꯑꯗꯨ ꯀꯣꯔꯠꯇ ꯄꯤꯈꯠꯂꯛꯈꯤꯕꯅꯤ꯫ ꯍꯥꯏꯔꯤꯕ ꯑꯦꯐꯤꯗꯦꯕꯤꯠ ꯑꯗꯨꯕꯨ ꯏꯝꯐꯥꯜꯗ ꯑꯌꯨꯛ ꯈꯨꯗꯤꯡꯒꯤ ꯐꯣꯡꯕ ꯄꯥꯎꯆꯦ ꯑꯃꯅ ꯄꯥꯎ ꯑꯣꯏꯅ ꯐꯣꯡꯂꯛꯈꯤꯕꯅꯤ ꯍꯥꯏꯅꯁꯨ ꯄꯥꯎꯁꯤꯅ ꯃꯈꯥ ꯇꯥꯔꯤ꯫ ꯂꯣꯏꯁꯤꯜꯂꯛꯄꯗ ꯃꯔꯨꯑꯣꯏꯕ ꯀꯣꯟꯇꯦꯟ ꯃꯆꯥ ꯑꯃꯈꯛꯇꯪ ꯃꯌꯥꯝꯗ ꯁꯤꯌꯔ ꯇꯧꯖꯔꯝꯒꯦ꯫ ꯕꯤꯀ꯭ꯔꯝꯅ ꯂꯩꯀꯥꯏꯒꯤ ꯂꯝꯕꯤ ꯁꯦꯝꯕ ꯊꯤꯡꯂꯨꯕꯒꯤ ꯋꯥꯊꯣꯛ ꯀꯣꯔꯠ ꯌꯧꯅꯔꯦ꯫ ꯌꯥꯏꯁ꯭ꯀꯨꯜ ACꯒꯤ ꯃꯅꯨꯡꯗ ꯂꯩꯔꯤꯕ ꯂꯩꯔꯛꯁꯤꯡꯗ ꯁꯣꯁꯤꯌꯦꯜ ꯋꯥꯔꯀꯔ H. ꯕꯤꯀ꯭ꯔꯝꯖꯤꯠꯅ ꯁꯦꯝꯒꯠ ꯁꯥꯒꯠꯄꯒꯤ ꯊꯕꯛ ꯆꯠꯊꯔꯛꯄꯗ ꯃꯅꯤꯄꯨꯔ ꯂꯩꯉꯥꯛꯀꯤ PWDꯅ ꯊꯤꯡꯖꯤꯜꯂꯛꯄꯒꯤ ꯋꯥꯊꯣꯛ ꯀꯣꯔꯠ ꯌꯧꯅꯔꯦ꯫ ꯂꯅꯥꯏ ꯁꯦꯜ ꯄꯨꯊꯣꯛꯂꯒ ꯁꯦꯝꯕꯗ ꯑꯊꯤꯡꯕ ꯄꯤꯔꯤꯕꯅꯤꯅ ꯂꯩꯉꯥꯛꯅ ꯈꯨꯗꯛꯇꯒꯤ AC ꯑꯁꯤꯒꯤ ꯁꯦꯝꯖꯤꯟ ꯁꯥꯖꯤꯟꯒꯗꯕ ꯋꯥꯠꯂꯤꯕ ꯂꯝꯕꯤꯁꯤꯡ ꯈꯨꯗꯛꯇꯒꯤ ꯁꯦꯝꯖꯤꯟꯕꯤꯒꯗꯕꯅꯤ ꯍꯥꯏꯅ ꯋꯥꯡꯈꯩ ꯀꯣꯟꯁꯝ ꯂꯩꯀꯥꯏꯗꯒꯤ ꯃꯩꯁꯅꯥꯝ ꯊꯅꯦꯟꯗ꯭ꯔꯖꯤꯠ ꯑꯦꯂꯥꯏꯁ ꯕꯣꯆꯧ ꯁꯤꯡꯍꯅ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯃꯗ ꯃꯍꯥꯛꯅ ꯍꯥꯏ, ꯃꯇꯝ ꯁꯥꯡꯅ ꯁꯦꯝꯕꯤꯗꯅ ꯂꯥꯛꯂꯕ ꯌꯥꯏꯁ꯭ꯀꯨꯜ ACꯒꯤ ꯃꯅꯨꯡꯗ ꯂꯩꯔꯤꯕ ꯂꯩꯔꯛ ꯈꯨꯜꯂꯛꯀꯤ ꯂꯝꯕꯤꯁꯤꯡ ꯃꯇꯝ ꯁꯥꯡꯅ ꯃꯤꯌꯥꯝꯒꯤ ꯑꯋꯥꯠ ꯑꯄꯥ ꯌꯦꯡꯗꯨꯅ ꯃꯇꯦꯡ ꯄꯥꯡꯗꯨꯅ ꯂꯥꯛꯂꯕ ꯁꯣꯁꯤꯌꯦꯜ ꯋꯥꯔꯀꯔ ꯍꯨꯏꯗ꯭ꯔꯣꯝ ꯕꯤꯀ꯭ꯔꯝꯖꯤꯠꯅ ꯁꯦꯝꯒꯠ ꯁꯥꯒꯠꯄꯒꯤ ꯊꯕꯛ ꯆꯠꯊꯔꯛꯄꯗ ꯍꯧꯈꯤꯕ ꯖꯨꯟ 27ꯇ PWDꯒꯤ EES Prakash ꯁꯤꯡꯍꯅ ꯊꯣꯛꯈꯤꯕ ꯆꯦꯔꯣꯜ ꯑꯃꯅ ꯑꯊꯤꯡꯕ ꯊꯝꯂꯛꯈꯤ꯫ EE ꯑꯁꯤꯅ HBS construction limited private ꯂꯤꯃꯤꯇꯦꯗꯀꯤ proprietor ꯑꯣꯏꯔꯤꯕ H. ꯕꯤꯀ꯭ꯔꯝꯖꯤꯠꯇ ꯑꯦꯗ꯭ꯔꯦꯁ ꯇꯧꯗꯨꯅ ꯏꯔꯛꯈꯤꯕ ꯆꯦꯔꯣꯜ ꯑꯗꯨꯒꯤ ꯀꯣꯄꯤ 2 ꯑꯁꯤ ꯌꯥꯏꯁ꯭ꯀꯨꯜ ACꯒꯤ MLA ꯑꯃꯗꯤ ꯏꯝꯐꯥꯜ ꯄꯨꯂꯤꯁ ꯁ꯭ꯇꯦꯁꯟꯒꯤ OCꯗ ꯄꯤꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫